ꯃꯌꯥꯁꯤꯗꯤ ꯌꯥꯎꯗꯦ ꯒꯧ ꯁꯥꯏ ꯒꯧ ꯁꯥꯔꯣ ꯖꯒꯣꯏ ꯁꯥꯕ ꯍꯩꯕꯤꯅꯦ ꯅꯪꯗꯤ ꯏꯁ ꯏꯃꯥ ꯍꯩꯃꯥ ꯇꯨꯕ ꯇꯥꯔꯦ ꯂꯩꯗꯅ ꯄꯨꯔꯤ ꯏꯁꯩ ꯇꯝꯕꯒꯤ ꯀ꯭ꯂꯥꯁ ꯇꯧꯒꯦꯀꯣ ꯉꯁꯤ ꯍꯥꯏꯌꯨꯀꯣ ꯂꯩꯅꯝꯗꯤ ꯖꯣꯔꯁꯦ ꯍꯥꯏꯌꯨ ꯊꯨ ꯍꯧꯅ ꯍꯥꯏꯌꯨ ꯂꯩꯅꯝꯗꯤ ꯍꯨꯀꯤꯅꯨ ꯃꯥꯏꯊꯣꯡꯗ ꯉꯥꯎꯖꯍꯧ ꯉꯣꯖꯍꯧ ꯅꯍꯤ ꯉꯥꯎꯖꯍꯧ ꯊꯃꯣꯏꯗꯤ ꯍꯨꯀꯤꯅꯨ ꯃꯁꯥꯗꯁꯨ ꯑꯩꯅ ꯇꯥꯛꯄꯒ ꯃꯣꯏ ꯅꯪ ꯁꯣꯝꯗ ꯄꯥꯏꯔ ꯅꯝꯒꯗꯕꯅꯤ ꯅꯪ ꯑꯗꯨ ꯌꯥꯝ ꯇꯨꯝꯅꯤꯡꯉꯕꯗꯣ ꯆꯥꯗꯕ ꯌꯥꯗꯦꯗꯣ ꯅꯪꯅ ꯆꯥꯗꯕ ꯌꯥꯗꯦ ꯎꯏꯗꯅ ꯆꯥꯏꯌꯦꯕ ꯎꯏꯗꯅ ꯆꯥꯏ ꯆꯥꯗ ꯌꯥꯗꯕꯁꯤꯒ ꯅꯪꯅ ꯆꯥꯗ ꯊꯛꯇꯕ ꯌꯥꯗꯦ ꯃꯥ ꯍꯦꯛ ꯆꯥ ꯂꯩꯕꯒ ꯇꯨꯝꯒꯦ ꯍꯥꯏꯔꯛꯑꯅꯤ ꯁꯤꯅ ꯑꯗꯨꯛ ꯌꯥꯝꯅ ꯇꯨꯝꯅꯤꯡꯉꯕꯗꯣ ꯅꯪ ꯐꯝꯗꯕ ꯌꯥꯗꯦꯕ ꯑꯩꯈꯣꯏ ꯃꯔꯛꯁꯤꯗ ꯅꯪ ꯅꯝꯇꯣꯏꯕ ꯑꯗꯨꯅꯤ ꯑꯗꯨꯛ ꯌꯥꯝꯅ ꯇꯨꯝꯅꯤꯡꯉꯕꯗꯣ ꯅꯪ ꯐꯝꯗꯕ ꯌꯥꯗꯦꯕ ꯑꯩꯈꯣꯏ ꯃꯔꯛꯁꯦ ꯋꯥꯔꯤ ꯇꯥꯗꯨꯒꯤ ꯅꯪ ꯅꯔꯤꯁꯨ ꯈꯪꯕ ꯅꯠꯇꯦ ꯅꯪ ꯅꯝꯇꯣꯏꯕ ꯅꯨꯄꯤ ꯅꯝꯊꯤꯕꯤ ꯑꯃ ꯎꯞꯁꯜꯂꯒ ꯅꯪ ꯀꯥꯁꯨꯅꯤ ꯅꯣꯏꯗ ꯂꯥꯛꯑꯦ ꯉꯁꯤꯗꯤ ꯃꯣꯏ ꯇꯨꯜꯁꯤꯁꯦ ꯌꯥꯝ ꯐꯖꯩ ꯁꯤꯅ ꯀꯩꯕ ꯑꯄꯔꯥꯖꯤꯇꯥ ꯍꯥꯏꯕ ꯂꯩꯗꯨꯅꯤ ꯑꯗꯩ ꯌꯨꯝ ꯄꯥꯟꯕꯤ ꯂꯩ ꯀꯨꯟꯗꯣ ꯑꯗꯒꯤ ꯀꯨꯟꯗꯣꯁꯦ ꯌꯥꯝ ꯐꯖꯅ ꯁꯥꯠꯂꯦ ꯔꯣꯁꯁꯤꯁꯨ ꯐꯖꯩꯌꯦ ꯃꯣꯏꯒꯤ ꯔꯣꯁ ꯃꯃꯤꯡ ꯆꯠꯄꯅꯦ ꯑꯗꯨꯝ ꯃꯣꯏ ꯑꯗꯨꯋꯥꯏꯗ ꯐꯖꯕꯅꯤ ꯑꯄꯔꯥꯖꯤꯇꯥ ꯉꯥꯛꯇ ꯉꯥꯏꯈ꯭ꯔꯦ ꯑꯇꯩꯗꯤ ꯁꯤ ꯅꯥꯀꯨꯞꯄꯤꯌꯣ ꯃꯥꯜꯂꯦ ꯀꯥꯂꯟꯗ꯭ꯔꯤꯁꯨ ꯌꯥꯝ ꯄꯥꯜꯂꯦ ꯀꯥꯂꯟꯗ꯭ꯔꯤꯁꯦ ꯍꯥꯎꯗꯤ ꯍꯥꯎꯕꯅꯦ ꯀꯥꯡꯁꯣꯏ ꯆꯥꯕ ꯁꯤꯅ ꯀꯩꯅꯣꯅꯦ ꯊꯥꯏꯅꯒꯤ ꯈꯨꯖꯪꯗꯣ ꯃꯌꯥꯝ ꯆꯠꯇꯔꯄꯨꯔ ꯃꯟꯗꯤꯔꯅꯦ ꯐꯖꯗ꯭ꯔꯦ ꯌꯦꯡꯉꯨ ꯗꯦꯜꯂꯤꯗ ꯂꯥꯛꯄꯁꯤꯡ ꯌꯥꯔꯒꯗꯤ ꯁꯤꯒꯤ ꯃꯐꯝꯁꯦ ꯂꯥꯏ ꯈꯨꯔꯨꯝꯕ ꯂꯥꯛꯄꯤꯌꯨ ꯌꯥꯝ ꯐꯖꯕꯅꯦ ꯃꯐꯝꯁꯦ ꯆꯥꯎꯁꯨ ꯆꯥꯎꯕꯅꯦ ꯂꯦꯐꯇ ꯔꯥꯏꯠꯇ ꯂꯣꯏ ꯂꯩꯌꯦ ꯃꯟꯗꯤꯔ ꯍꯅꯨꯃꯥꯟ ꯃꯟꯗꯤꯔ ꯀꯩꯀꯥꯁꯨ ꯆꯥꯎꯅ ꯃꯍꯥꯗꯦꯕꯁꯨ ꯂꯣꯏꯅ ꯂꯩꯌꯦ ꯐꯖꯕꯅꯦ ꯆꯠꯇꯔꯄꯨꯔ ꯃꯦꯇ꯭ꯔꯣ ꯁ꯭ꯇꯦꯁꯟꯒꯤ ꯍꯦꯛ ꯃꯅꯥꯛꯇ ꯋꯥꯀꯤꯡ ꯗꯤꯁꯇꯦꯟꯁꯇ ꯑꯗꯨꯝ ꯂꯩꯔꯦ ꯗꯤꯋꯥꯂꯤ ꯃꯇꯝ ꯅꯛꯁꯟꯕ ꯑꯩꯈꯣꯏꯒꯤ ꯗꯨꯔꯒꯥ ꯄꯨꯖꯥ ꯃꯇꯝꯗꯅ ꯍꯦꯟꯅ ꯐꯖꯩꯌꯦ ꯃꯥꯁꯤ ꯆꯥꯎꯗ꯭ꯔꯥ ꯌꯦꯡꯉꯨꯇꯨ ꯃꯊꯛꯇ ꯀꯣꯏꯕ ꯀꯥꯈꯠꯂꯛꯏ ꯑꯩꯈꯣꯏꯗꯤ ꯏꯃꯥ ꯁꯤꯔꯦ ꯀꯩꯅꯣ ꯑꯩ ꯁꯤꯔꯝꯗ ꯚꯤꯗꯤꯑꯣ ꯅꯝꯕ꯭ꯔꯣ ꯕꯣꯔꯤꯅꯦ ꯕꯣꯔꯤ ꯆꯥ ꯍꯪꯉꯅꯨ ꯀꯣꯛ ꯆꯥ ꯆꯥꯕꯒꯤ ꯍꯥꯏꯔꯗꯤ ꯅꯪ ꯋꯥꯗꯦ ꯊꯕꯛ ꯑꯝꯇꯪ ꯍꯥꯏꯔꯗꯤ ꯇꯨꯝꯃꯒꯦꯒ ꯈꯣꯠꯂꯒꯦꯒ ꯆꯥꯎ ꯅꯣꯛꯇ꯭ꯔꯒꯁꯨ ꯇꯧꯔꯤ ꯑꯝꯇꯣꯏꯕ ꯃꯌꯥꯁꯤꯗꯤ ꯌꯥꯎꯗꯦ ꯒꯧ ꯁꯥꯏ ꯒꯧ ꯁꯥꯏꯕ ꯃꯌꯥꯁꯤ ꯌꯥꯎꯗꯕꯤ ꯃꯥꯅ ꯋꯥꯔꯦ ꯍꯥꯏꯔꯗꯤ ꯉꯥꯛꯇꯪ ꯂꯩꯔꯒ ꯇꯨꯝꯃꯒꯦꯅ ꯆꯥꯔꯤꯈꯩ ꯅꯁꯥ ꯀꯜꯂꯤ ꯆꯥꯗ꯭ꯔꯒ ꯅꯪ ꯅꯝꯇꯣꯏꯕ ꯂꯥꯛꯒꯅꯨ ꯍꯦꯛ ꯆꯥꯔꯤꯈꯩ ꯐꯩꯌꯦꯕ ꯆꯥꯗ꯭ꯔꯀꯥꯟꯗ ꯅꯪ ꯅꯁꯥꯗꯣ ꯇꯨꯝꯃꯒꯦ ꯋꯥꯔꯦ ꯋꯥꯟꯗꯗꯅ ꯆꯠꯇ꯭ꯔꯦꯅꯦ ꯑꯩꯅ ꯄꯨꯛ ꯅꯥꯏ ꯍꯥꯏꯔꯒꯅ ꯕꯤꯄꯤ ꯒꯨꯂꯤ ꯑꯃ ꯄꯤꯖꯕꯗꯣ ꯅꯪ ꯈꯪꯕ꯭ꯔꯥ ꯅꯪ ꯄꯤꯖꯗ ꯅꯪ ꯅꯕꯨꯛ ꯅꯥꯏꯗ ꯍꯥꯏꯌꯨ ꯅꯪ ꯑꯩꯅ ꯅꯪꯅꯦ ꯍꯥꯔꯠꯀꯤ ꯍꯤꯗꯥꯛ ꯑꯃ ꯄꯤꯖꯗꯣꯔꯤꯕꯅꯦ ꯑꯩꯅ ꯄꯤꯖꯥꯗꯣ ꯌꯦꯛꯇꯣꯏꯅꯦ ꯑꯩꯅ ꯅꯪ ꯄꯤꯖꯅꯕ ꯆꯥꯎ ꯆꯥꯗꯕ ꯌꯥꯗꯦ ꯅꯪ ꯅꯣꯡꯃꯒꯤ ꯊꯕꯛ ꯑꯝꯇ ꯍꯥꯏꯕꯗꯨꯗꯤ ꯑꯣꯏꯗꯕꯅꯦ ꯅꯪꯅ ꯆꯥ ꯃꯌꯥꯗꯨꯁꯨ ꯌꯥꯎ ꯉꯁꯤꯒꯤ ꯌꯦꯟꯁꯥꯡ ꯃꯊꯦꯜꯁꯦ ꯍꯥꯏꯐꯦꯠꯇꯪ ꯌꯦꯡꯁꯤ ꯁꯤꯗ ꯂꯩꯔꯦ ꯉꯥꯔꯤꯡꯈꯥ ꯉꯧꯕ ꯑꯃ ꯂꯩꯔꯦ ꯑꯗꯒꯤ ꯁꯤꯅ ꯆꯝꯐꯨꯠ ꯃꯅꯤꯄꯨꯔꯒꯤ ꯐꯦꯃꯁ ꯕꯣꯏꯜ ꯑꯗꯒꯤ ꯁꯤꯅ ꯀꯔꯤꯅꯣ ꯁꯤꯅ ꯉꯥ ꯑꯇꯣꯏꯕ ꯊꯣꯡꯕꯅꯦ ꯁꯤꯅ ꯐꯤꯁ ꯀꯔꯤ sina chicken curry sina nga khara tawkhre nga se Maggie sumaina hawra sabase yam hawbani mayam amtang try tawbiyo. Dudi thank you for watching. Amuka su khurumjari mayam.